बाजार कादोइने दुगी पोत खोमुरिनि जे मासब्रा इसिं लंगेब्रा हेलो मैम न्यू ब्लॉगता मुकना तराम नौचरी ngasi नुंगाइबा पाव अमा पुरागा लाक्चरे मैम दै हुजिसे लाइनदौदा लाए हैरुसे कटके तौरिनि बको अखोइगी दजागा चिचेगा दचा छोबि ओइना पुरकपा हैरुगनि अदो मोइना लाइसि ngasi अखोइ युमदा लाए बको अदो कैगी लाइनो आइबदा मैम नुंगाइबा पावनि अखोइगी युमदा मी हेलकदौरे मैम अखोइ इनमदो था सुरए बको प्रेग्नेंट ओइबगी अदुदुना कनो तौरिबा हाइदि पिजा पिथकपा लाइदनाको अदुदुगी था सुरदि पिजा पिथकपा लांनाइदना अदुदुगी अखोइ चिचे ओइ दचा ओइसे पिजा पिथकपा लाक्पनिबा अदो अइसु थबक लेपे ngasi मोइ मैमगा सुम कनो तौमिनारगे हाइदना अदुदुगिनि मैम आई हुजिसे मोइ लाए मोइ कना चाक थोंगी सोना चाक थोंदगी तौरी मोइनागा कई कई लोइ लौरगा पुरगा लाए बको दैना सिदा दम तलाबी तौबिरे दैरे निवनसिंग Ini mau cana dia. Kalau ni tu nak mau mang lagi lah kan. Mama cakap kalau. Nungai ni dia lah aku ni puja itu oh ya ya aku dah macam ni. Ni ngah ke dia tu pun. Eh yung ni, sana yung ni. Keji mangga makai. Mau nak jam ni pilih ni. Keji mangga makai, thatu deh. Ni thatu deh ko. Ngah di sok jauh lagi ko. Ni set dia. Eh ni ngah keji mak. दो मैम संगोइदा मोइ मैम न होना करे दो अइना हवाई से थोंबिरगे आइदना ओखा कुइरे मैम चाखुमगा चंगदबा अदो अइ हवाई से थोंबिरगे तौरिनि बको हवाई से सोक तौरे सच तौरगा दम सोक तौसले बको नामको हापतोनि चानपाई खाइदोगा माइ गा चादि बको लोरगा जि नामको से हापचलनि नामको चेंगोगो मतमना ngौरगा सोक तौबना दि हावबनि नामको थमाइ दो कइदोना ngai खाइदोनिना Caksanare. Jauh ni. Ai ni. Jauh ni ai ni. Belum tadi gor ni tolong kan. Haro. Lagi ini pin. Haro. Pasal itu dia mesti ila. Patara biram. Lupa tara biram. Dia mesti ila. Oh, dia kuda mesti asum. अदो मैम अखोइदि हौजि युम साद्रिबनिनको मफमदो यामना पिकपको युमदो दुदुना संखोइदो ओइना सुम चारसेना अखोइ लेखाइगी नेचौबी नेने पुनामग इबो लोइना खोमगा दम अखोइ मैम पुन्ना सुम चामिनारेबको अदो इनमसु सिदा चारे मै चाबेम सनाने कइने अखोइ तौरगा दम पुन्ना चामिनारे मैम तो मैम अखोइ हौजि चाबा लोरे कोलि फेंना खोतना मैम फमें आ वारि सनारे पुंगनि तारेबको अखोइ हौजि अखोइगी मान्थोमा अखोइगी मान्थौदो अखोइ हेक सेजे लाइ खुरंबा खोलंबदा लाक्पा इसेगा यामना सकपा दिन नुआइबदो दो मादो खंदे हाइदि मसा ngamdabadagi नारा लेरेबा दुगी हंगबा चकेना चिचे अइसु हंगबगी मतang चाबा अम्बो फंगदे अदुगा चिचे अदु चाइ लाइना पुन्ना हंगबा चलुगे थोलाइनि नोंग ताबगी लंबी जे यों इसिंग अदा Ai jaga khom dia tak ada dah boleh. अखोइ तावइसु सेइ ब्रोसे जे यों होय बाजार कादोइनि दुगी पोत खोमुरिनि जे सिना अखोइ इतावइगी असिदा लाइ हेरिगना मोइगिसु दलाइ सिगी जुंगजे फजना फजरमेनि kan taton pobinegi Nó xào rồi mày. Quay lại gì dòng dàn đây nè. Ấy cái thải cái taru này nè. Cái này sắp lên. Hết đúng hết tiền. Ấy thì sang bị hình má đâu. Má mà nó rồi. Cho cái mà tôi ghi không.
ꯑꯗꯣ ꯃꯌꯥꯝ ꯃꯥꯟꯗꯧꯁꯦ ꯃꯁꯥ ꯉꯝꯗꯕꯗꯒꯤ ꯎꯗꯕꯗꯨꯅ ꯈ꯭ꯋꯥ ꯀꯨꯏꯔꯦ ꯑꯩꯗꯤ ꯎꯗꯕꯀꯣ ꯃꯁꯥꯗꯣ ꯅꯣꯏꯗꯅ ꯈꯤꯡꯗꯅ ꯈꯣꯠꯇꯅ ꯌꯥꯝ ꯂꯩꯔꯝꯕ ꯃꯥꯟꯙꯧꯅꯤ ꯑꯗꯨꯒ ꯆꯠꯂꯒ ꯍꯞꯇꯥꯗ ꯎꯕꯗ ꯃꯌꯥꯡꯁꯦ ꯀꯪꯇ꯭ꯔꯤ ꯀꯪꯉꯒ ꯐꯃꯨꯡꯗ ꯇꯥꯔꯒ ꯂꯩꯔꯒ ꯃꯁꯛꯀꯁꯦ ꯄꯨꯔꯥ ꯆꯦꯟꯖ ꯑꯣꯏꯕꯗꯣ ꯈꯪꯕ꯭ꯔꯥ ꯎꯕꯗ ꯃꯤꯠꯇꯒꯤ ꯄꯤꯁꯦ ꯇꯥꯈꯤꯕ ꯈꯪꯍꯧꯗꯦ ꯃꯌꯥꯝ ꯅꯨꯡꯉꯥꯏꯇꯦ ꯃꯌꯥꯝ ꯁꯥꯊꯤꯅ ꯅꯨꯡꯉꯥꯏꯇꯦ ꯑꯗꯣ ꯆꯥꯅ ꯊꯛꯅꯕ ꯈꯔ ꯄꯨꯔꯛꯑꯦ ꯑꯗꯨꯒ ꯐꯝꯃꯒ ꯉꯥꯏꯍꯥꯛ ꯋꯥꯔꯤ ꯁꯥꯟꯅꯔꯦ ꯃꯥꯟꯙꯧꯁꯨ ꯑꯩꯈꯣꯏ ꯃꯌꯥꯝꯁꯦ ꯎꯕꯗ ꯃꯃꯤꯠꯇꯒꯤ ꯃꯄꯤ ꯇꯥꯏꯌꯦꯕꯀꯣ ꯑꯗꯣ ꯋꯥꯈꯜ ꯁꯣꯟꯊꯍꯟꯗꯅꯕꯒꯤ ꯑꯩꯈꯣꯏ ꯃꯌꯥꯝꯁꯨ ꯋꯥꯔꯤ ꯁꯥꯟꯅꯔꯦ ꯃꯥꯒ ꯑꯗꯨꯒ ꯄꯟꯙꯧꯒ ꯃꯣꯏꯗ ꯊꯕꯛ ꯁꯨꯕꯤ ꯑꯃ ꯂꯩꯌꯦꯕ ꯑꯗꯨꯒꯅ ꯁꯨꯝ ꯃꯥꯟꯙꯧꯁꯦ ꯑꯗꯨꯝ ꯍꯣꯠꯅꯩꯌꯦꯕꯀꯣ ꯃꯥꯟꯙꯧꯁꯦ ꯁꯥꯊꯤꯅ ꯃꯌꯥꯡ ꯀꯪꯉꯦ ꯃꯌꯥꯝ ꯌꯦꯡꯕꯗ ꯁꯥꯊꯤꯅ ꯅꯨꯡꯉꯥꯏꯇꯦ ꯄꯟꯙꯧꯅ ꯗꯦꯁꯥ ꯇꯥꯍꯥ ꯇꯧꯕ ꯄꯨꯝꯅꯃꯛ ꯄꯟꯙꯧꯅ ꯇꯧꯔꯦ ꯑꯗꯣ ꯉꯥꯏꯍꯥꯛ ꯋꯥꯔꯤ ꯁꯥꯟꯅꯔꯒ ꯑꯩꯈꯣꯏꯁꯦ ꯃꯌꯥꯝ ꯍꯜꯂꯛꯑꯦ ꯗꯣꯆꯥ ꯍꯣꯏꯁꯨ ꯍꯟꯗꯣꯏꯅꯤꯅꯀꯣ ꯊꯦꯡꯉꯅꯤꯅ ꯑꯗꯨꯒ ꯑꯩ ꯂꯥꯛꯅ ꯏꯇꯥ ꯍꯣꯏꯒꯤ ꯌꯨꯝꯗ ꯂꯥꯏ ꯇꯧꯕꯗꯣ ꯌꯦꯡꯉꯨꯁꯦꯅ ꯉꯥꯏꯍꯥꯛ ꯆꯪꯉꯒ ꯌꯦꯡꯕꯅꯦꯕ ꯃꯣꯏꯒꯤꯗꯤ ꯌꯨꯝꯁꯦ ꯐꯖꯅ ꯆꯥꯎꯅ ꯁꯥꯔꯦ ꯑꯗꯨꯅ ꯗꯂꯥꯏ ꯀꯟꯅ ꯇꯧꯔꯤ ꯅꯣꯡꯁꯨ ꯑꯌꯨꯛꯇ ꯅꯣꯡ ꯇꯥꯕꯗꯨꯅ ꯃꯣꯏꯁꯨ ꯄꯦꯠꯄ ꯅꯣꯡ ꯍꯥꯡꯉꯒ ꯇꯧꯔꯤꯅꯦꯕꯀꯣ ꯃꯌꯥꯝ ꯑꯗꯣ ꯃꯌꯥꯝ ꯌꯨꯝꯗ ꯍꯜꯂꯛꯑꯦ ꯑꯗꯣ ꯆꯤꯆꯦ ꯍꯣꯏꯒꯤ ꯍꯟꯕꯒꯤ ꯑꯃꯨꯛ ꯃꯇꯥꯡ ꯌꯧꯔꯛꯑꯦ ꯑꯗꯣ ꯅꯤꯉꯣꯜꯁꯨ ꯆꯥꯛꯀꯧꯗ꯭ꯔꯦꯕꯀꯣ ꯍꯟꯗꯛꯇꯤ ꯑꯗꯨꯗꯨꯅ ꯅꯤꯉꯣꯜ ꯆꯥꯛꯀꯧꯗ꯭ꯔꯦ ꯑꯗꯨꯗꯨꯅ ꯃꯣꯏꯒꯤꯁꯦ ꯂꯥꯛꯄꯒꯤ ꯍꯥꯞꯄꯒꯤ ꯐꯤ ꯉꯥꯛꯇꯅꯦꯕꯀꯣ ꯆꯤꯆꯦꯒꯤ ꯗꯆꯥꯒꯤ ꯗꯆꯥꯆꯧꯕꯤꯒꯤ ꯑꯗꯨꯒ ꯕꯥꯔꯨꯟ ꯀꯀꯥ ꯇꯧꯔꯒ ꯍꯥꯞꯄꯤꯔꯦ ꯑꯗꯣ ꯃꯌꯥꯝ ꯑꯩꯈꯣꯏꯒꯤ ꯄꯤꯖ ꯄꯤꯊꯛ ꯂꯥꯛꯄ ꯃꯇꯝꯗ ꯐꯣꯂꯥ ꯆꯥꯗꯕ ꯌꯥꯗꯦ ꯑꯩ ꯈꯪꯖꯄꯣ ꯅꯠꯇꯦ ꯑꯗꯣ ꯐꯣꯂꯥ ꯇꯣꯠꯂꯣ ꯍꯥꯏꯗꯅ ꯅꯝꯐꯨꯗ ꯇꯣꯠꯂꯦꯕ ꯍꯜꯂꯝꯗꯥꯏꯁꯤꯗ ꯑꯗꯣ ꯍꯜꯂꯝꯗꯥꯏꯗ ꯃꯣꯏ ꯐꯣꯂꯥ ꯈꯔ ꯆꯥꯔꯁꯤ ꯍꯥꯏꯗꯅ ꯏꯅꯝꯃꯁꯨ ꯄꯤꯖꯔꯦ ꯑꯗꯨꯒ ꯑꯩꯈꯣꯏ ꯃꯌꯥꯝꯁꯨ ꯆꯥꯔꯦ ꯑꯗꯨꯒ ꯃꯣꯏ ꯊꯤꯟꯗꯣꯛꯄ ꯍꯧꯖꯤꯛ ꯊꯣꯛꯂꯛꯏꯅꯤ ꯃꯌꯥꯝ ꯑꯩꯈꯣꯏ ꯗꯆꯥ ꯍꯣꯏ ꯍꯧꯖꯤꯛ ꯍꯟꯕꯒꯤ ꯊꯤꯜꯂꯛꯏ ꯑꯗꯣ ꯃꯣꯏꯒꯤ ꯒꯥꯔꯤꯁꯦ ꯂꯥꯛꯇ꯭ꯔꯦꯕꯀꯣ ꯊꯦꯡꯉꯦ ꯑꯗꯨꯗꯨꯅ ꯈꯣꯡꯅ ꯕꯦꯝꯁꯅꯥ ꯗꯆꯥ ꯕꯦꯝꯁꯅꯥꯅ ꯇꯧꯔꯤꯁꯦ ꯌꯦꯡꯉꯨ ꯅꯨꯃꯤꯠ ꯇꯥꯔꯝꯗꯥꯏ ꯈꯨꯐꯖꯁꯦ ꯈꯣꯡꯅ ꯇꯞ ꯇꯞꯅ ꯆꯠꯈꯠꯂꯦ ꯊꯦꯡꯉꯦꯅ ꯄꯨꯔꯁꯤ ꯁꯤꯗꯤ ꯌꯦꯡꯉꯨ ꯌꯦꯡꯉꯤꯕ ꯃꯥꯁꯨ ꯄꯨꯔꯥ ꯏꯁꯤꯡꯅ ꯂꯪꯉꯦ ꯄꯨꯔꯥ ꯍꯧꯖꯤꯛꯄꯨ ꯏꯁꯤꯡ ꯆꯥꯎꯕ ꯃꯇꯝꯗꯣ ꯃꯝꯃꯕꯅꯤꯅ ꯃꯌꯦꯛ ꯁꯦꯡꯕ ꯋꯥꯠꯂꯦ ꯄꯥꯎ ꯐꯥꯎꯅꯔꯦ ꯑꯩꯈꯣꯏꯁꯤꯗ ꯁꯣꯏꯅ ꯁꯣꯁꯥꯏꯇꯤ ꯈꯤꯇꯅꯤ ꯈꯥꯎꯔꯤꯕ ꯁꯣꯝ ꯁꯥꯏꯗꯗꯤ ꯌꯦꯡꯉꯨꯅ ꯏꯁꯤꯡꯅ ꯊꯨꯝꯗꯅ ꯑꯥꯎ ꯚꯔꯥ ꯄꯤꯔꯨꯅꯨ ꯐ꯭ꯔꯤ ꯉꯁꯤꯒꯤ ꯑꯣꯏꯅ ꯊꯦꯡꯅ ꯂꯥꯛꯄꯒꯤ ꯃꯣꯏ ꯕꯔꯥꯗꯗꯤ ꯄꯤꯗꯕꯒ ꯃꯥꯟꯅꯩ ꯑꯗꯨꯗꯤ ꯈꯪꯕ꯭ꯔꯥ ꯑꯗꯨ ꯈꯪꯕꯩ ꯃꯊꯛꯇ ꯑꯣꯏꯅ ꯑꯃꯨꯛ ꯅꯪ ꯄꯨꯡꯃꯥꯡ ꯃꯥꯡꯗꯧꯔꯕꯅꯤ ꯃꯊꯪꯗꯤ ꯂꯥꯛꯑꯔꯣꯏ ꯃꯊꯪꯗꯤ ꯑꯃꯨꯛ ꯁꯔꯟ ꯄꯤꯍꯜꯂ ꯂꯣꯏꯔꯦ ꯆꯠꯂꯣ ꯕꯕꯥ ꯑꯩꯒꯤ ꯂꯥꯏꯒꯤ ꯄꯩꯁꯥꯗꯣ ꯅꯪ ꯍꯥꯞꯄꯨ ꯂꯥꯏꯒꯤ ꯄꯩꯁꯥꯗꯣ ꯍꯥꯞꯄꯨ ꯀꯥꯏꯗꯨꯅꯤ